Thoại, ꯑꯥꯎ, ꯀꯩꯗꯧꯔꯝꯃꯤꯅꯣ? ꯁꯨꯝ ꯂꯩꯔꯝꯕꯅꯦ ꯗꯗꯥꯒ ꯋꯥꯔꯤ ꯁꯥꯟꯅꯔꯒ. ꯑꯗꯣ ꯑꯩꯁꯦ ꯃꯤꯅꯅꯦꯀꯣ ꯅꯪꯅ ꯉꯝꯃꯦꯅ ꯍꯥꯏꯔꯤꯕ ꯀꯩꯒꯤꯅꯣ ꯑꯗꯨꯕꯣ? ꯑꯩꯅ ꯍꯥꯏꯕ ꯏꯟꯕꯩꯅꯦ, ꯑꯁꯤꯐꯥꯎ ꯈꯪꯗ ꯃꯥꯜꯂꯦ ꯇꯧꯔꯤꯁꯤ. ꯑꯩꯗꯤ ꯅꯪꯅ ꯍꯥꯏꯕ ꯏꯟꯗꯦ. ꯑꯗꯨꯒ ꯑꯩꯁꯦ ꯅꯪꯅ ꯉꯝꯃꯦꯅ ꯀꯅꯥꯅ ꯍꯥꯏꯕ? ꯉꯝꯗꯦ. ꯀꯔꯤꯕ? ꯉꯝꯗꯦꯕ ꯍꯧꯖꯤꯛꯀꯤꯗꯣ? ꯑꯩꯗꯤ ꯏꯃꯥꯟꯅꯕꯤꯈꯩꯗ ꯑꯩꯅ ꯉꯝꯃꯦ ꯍꯥꯏꯔꯨꯔꯦ, ꯑꯗꯨꯒ ꯑꯌꯥ, ꯄꯦꯔꯅꯣ. ꯉꯝꯃꯦꯕ, ꯅꯪꯅ ꯉꯝꯃꯦꯕ. ꯑꯗꯨꯅꯦꯕ, ꯑꯩꯅ ꯑꯗꯨꯝ ꯉꯝꯗꯣꯏꯅꯦ ꯅꯪꯗꯤ. ꯅꯪꯕꯨ ꯎꯔꯨꯕꯅ ꯑꯣꯏꯔꯦ ꯑꯩꯁꯦ ꯅꯪꯒꯤ. ꯌꯦꯡꯂꯣꯏ ꯀꯅꯥꯕꯨꯁꯨ, ꯍꯥꯏꯔꯣꯏ ꯀꯅꯥꯗꯁꯨ.